ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ NPF Manipur state ꯌꯨꯅꯤꯠꯀꯤ ꯄ꯭ꯔꯁꯤꯗꯦꯟꯠ ꯑꯋꯥꯡꯕꯧ ꯅ꯭ꯌꯨꯃꯥꯏ ꯀꯦꯕꯤꯅꯦꯠ ꯃꯟꯇ꯭ꯔꯤ ꯑꯣꯏꯅ ꯋꯥꯁꯛ ꯂꯧꯈꯤꯕ, ꯆꯤꯡꯒꯤ ꯂꯨꯆꯤꯡꯕꯁꯤꯡꯒ ꯃꯨꯈ꯭ꯌ ꯃꯟꯇ꯭ꯔꯤꯒ ꯎꯅꯈꯤꯕ, ꯏꯪ 2001ꯒꯤ ꯁꯦꯟꯁꯁꯇ ꯌꯨꯝꯐꯝ ꯑꯣꯏꯔꯒ ꯗꯤꯂꯤꯃꯤꯇꯦꯁꯟ ꯇꯧꯕ ꯌꯥꯔꯣꯏ ꯍꯥꯏꯕ ꯀꯣꯡꯒ꯭ꯔꯦꯁꯀꯤ ꯋꯥꯐꯝ, ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠ꯫ ꯅꯥꯒꯥ ꯄꯤꯄꯜꯁ ꯐ꯭ꯔꯟꯠ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯑꯃꯁꯨꯡ ꯇꯥꯃꯩ ꯕꯤꯙꯥꯟ ꯁꯚꯥ ꯀꯦꯟꯗ꯭ꯔꯒꯤ MLA ꯑꯋꯥꯡꯕꯧ ꯅ꯭ꯌꯨꯃꯥꯏ ꯔꯥꯖ꯭ꯌꯒꯤ ꯀꯦꯕꯤꯅꯦꯠ ꯃꯟꯇ꯭ꯔꯤ ꯑꯣꯏꯅ ꯏꯔꯥꯏ ꯅꯨꯃꯤꯠꯇ ꯋꯥꯁꯛ ꯂꯧꯈꯤ꯫ ꯏꯝꯐꯥꯜꯒꯤ ꯔꯥꯖ ꯚꯕꯟꯗ ꯄꯥꯡꯊꯣꯛꯄ ꯋꯥꯁꯛ ꯂꯧꯕꯒꯤ ꯊꯧꯔꯝꯗ ꯔꯥꯖ꯭ꯌꯄꯥꯜ ꯗꯥꯛꯇꯔ ꯅꯖꯃꯥ ꯍꯦꯞꯇꯨꯂꯥꯅ ꯃꯍꯥꯛꯄꯨ ꯊꯕꯛ ꯄꯥꯏꯕ ꯑꯃꯁꯨꯡ ꯑꯔꯣꯟꯕ ꯉꯥꯛꯄꯒꯤ ꯋꯥꯁꯛ ꯂꯧꯈꯤ꯫ I, Awangbou Newmai, do swear in the name of God that I will bear true faith and allegiance to the Constitution of India as by law established, that I will uphold the sovereignty and integrity of India, that I would faithfully and conscientiously discharge my duties as a Minister of the State of Manipur, and that I will do right to all manners of people in accordance with the Constitution and the law without fear or favor, affection or ill will. ꯋꯥꯁꯛ ꯂꯧꯔꯕ ꯇꯨꯡꯗ ꯄꯥꯎꯃꯤꯁꯤꯡꯗ ꯋꯥ ꯉꯥꯡꯕꯗ ꯁ꯭ꯔꯤ ꯑꯋꯥꯡꯕꯧ ꯅ꯭ꯌꯨꯃꯥꯏꯅ ꯍꯥꯏ꯫ ꯑꯣꯅꯔꯦꯕꯜ ꯆꯤꯐ ꯃꯤꯅꯤꯁꯇꯔꯅ ꯑꯁꯤꯒꯨꯝꯕ ꯇꯥꯟꯖꯥ ꯄꯤꯕꯤꯕꯒꯤꯗꯃꯛꯇ ꯑꯩ ꯌꯥꯝ ꯊꯥꯒꯠꯄ ꯐꯣꯡꯗꯣꯛꯅꯤꯡꯉꯤ꯫ ꯑꯗꯨꯒ ꯑꯩꯒꯤ ꯄꯥꯔꯇꯤꯒꯤ ꯂꯤꯗꯔꯁꯤꯡ, ꯑꯩꯒꯤ ꯀꯣꯂꯤꯒꯁ ꯃꯌꯥꯝꯅꯁꯨ ꯑꯁꯤꯒꯤ ꯇꯥꯟꯖꯥ ꯑꯩꯉꯣꯟꯗ ꯄꯤꯕꯤꯕꯒꯤꯗꯃꯛꯇ ꯑꯩ ꯌꯥꯝ ꯍꯔꯥꯎꯋꯦ꯫ ꯑꯗꯨꯒ ꯃꯅꯤꯄꯨꯔꯗ ꯈ꯭ꯋꯥꯏꯗꯒꯤ ꯁꯣꯠꯊꯔꯕ ꯇꯥꯃꯩ ꯀꯦꯟꯗ꯭ꯔꯒꯨꯝꯕꯁꯤꯗ ꯀꯥꯕ ꯑꯩꯍꯥꯛꯄꯨ ꯃꯇꯝ ꯈꯔꯒꯤꯗ ꯑꯣꯏꯔꯁꯨ ꯃꯤꯅꯤꯁꯇꯔ ꯑꯣꯏꯔꯦ ꯍꯥꯏꯔꯒ ꯃꯌꯥꯝꯕꯨ ꯁꯦꯕꯥ ꯇꯧꯅꯅꯕ ꯇꯥꯟꯖꯥ ꯄꯤꯕꯤꯒꯤꯗꯃꯛꯇ ꯑꯩ ꯌꯥꯝ ꯍꯔꯥꯎꯕ ꯐꯣꯡꯗꯣꯛꯅꯤꯡꯉꯤ꯫ ꯔꯥꯖ꯭ꯌ ꯑꯁꯤꯗ ꯂꯩꯔꯤꯕ ꯇ꯭ꯔꯥꯏꯕꯦꯜ ꯄꯨꯝꯅꯃꯛꯀꯤ ꯂꯨꯆꯤꯡꯕꯁꯤꯡꯒ ꯃꯨꯈ꯭ꯌ ꯃꯟꯇ꯭ꯔꯤꯒ ꯎꯅꯕꯒꯤ ꯊꯧꯔꯝ ꯑꯃ ꯏꯝꯐꯥꯜꯗ ꯂꯩꯕ ꯃꯨꯈ꯭ꯌ ꯃꯟꯇ꯭ꯔꯤꯒꯤ ꯁꯦꯀ꯭ꯔꯦꯇꯔꯤꯌꯦꯠꯇ ꯌꯨꯝꯁꯀꯩꯁ ꯅꯨꯃꯤꯠꯇ ꯄꯥꯡꯊꯣꯛꯈꯤ꯫ ꯊꯧꯔꯝ ꯑꯗꯨꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏ, ꯀꯣꯚꯤꯗ-19 ꯂꯥꯏꯆꯠ ꯑꯁꯤ ꯑꯩꯈꯣꯏꯅ ꯚꯥꯞ ꯇꯥꯗ꯭ꯔꯕ ꯑꯃꯗꯤ ꯆꯠꯅ ꯀꯥꯡꯂꯣꯟꯁꯤꯡ ꯏꯟꯗ꯭ꯔꯕꯗꯤ ꯂꯥꯏꯆꯠ ꯑꯁꯤ ꯂꯥꯃꯩ ꯆꯥꯛꯄꯒꯨꯝ ꯁꯟꯗꯣꯔꯛꯀꯅꯤ꯫ ꯀꯣꯚꯤꯗ-19ꯒꯤ ꯁꯟꯗꯣꯔꯛꯏꯕ ꯄꯣꯠ ꯆꯪꯍꯟꯒꯅꯨꯒ ꯆꯪꯍꯜꯂꯨꯒ, ꯅꯨꯃꯤꯠ 14ꯅꯤ ꯀ꯭ꯋꯥꯔꯟꯇꯥꯏꯟ ꯇꯧꯔꯒꯗꯤ ꯇꯦꯁ ꯇꯧꯗ꯭ꯔꯁꯨ ꯆꯪꯕ ꯌꯥꯔꯦ꯫ 14 ꯗꯦꯖꯀꯤ ꯀ꯭ꯋꯥꯔꯟꯇꯥꯏꯟ ꯇꯧꯔꯒꯗꯤ 14 ꯗꯦꯖꯇꯨꯗ ꯃꯥ ꯃꯗꯨꯒꯤ ꯁꯤꯝꯇꯣꯝ ꯂꯥꯛꯇ꯭ꯔꯕ, ꯅꯥꯔꯛꯇ꯭ꯔꯒꯗꯤ ꯃꯥ ꯃꯌꯨꯝ ꯍꯟꯈꯤꯕ ꯌꯥꯔꯦ꯫ ꯑꯣꯔ ꯇꯦꯁ ꯇꯧꯔꯕ ꯃꯇꯨꯡꯗ ꯅꯦꯒꯦꯇꯤꯚ ꯑꯣꯏꯔꯒꯗꯤ ꯃꯗꯨ ꯍꯟꯈꯤꯕ ꯌꯥꯔꯦ ꯀꯥꯏꯕ ꯃꯤꯒꯤ ꯋꯥꯔꯜ ꯍꯦꯜꯊ ꯑꯣꯔꯒꯅꯥꯏꯖꯦꯁꯟꯅ ꯄꯤꯕ, ꯑꯣꯔ ꯏꯟꯗꯤꯌꯥꯒꯤ ꯀꯥꯎꯟꯁꯤꯜ ꯑꯣꯐ ꯃꯦꯗꯤꯀꯦꯜ ꯔꯤꯁꯔꯆꯅ ꯄꯤꯕ, ꯑꯣꯔ ꯏꯟꯗꯤꯌꯥꯒꯤ ꯍꯣꯝ ꯃꯤꯅꯤꯁꯇ꯭ꯔꯤꯅ ꯄꯤꯕ ꯏꯟꯁꯇ꯭ꯔꯛꯁꯟ ꯃꯌꯥꯝꯗꯣ ꯃꯗꯨꯒꯤ ꯕꯤꯌꯣꯟꯗ꯫ ꯑꯗꯨꯅ ꯑꯗꯨꯒꯨꯝꯕꯗꯨꯅ ꯑꯩꯈꯣꯏꯗ ꯌꯥꯝ ꯄꯦꯅꯤꯛ ꯄꯤꯕ꯫ ꯖꯤꯔꯤ ꯂꯝꯕꯤ ꯆꯠꯄꯗ, ꯂꯝꯕꯤ ꯆꯠꯄꯗꯨꯗ ꯐꯥꯎꯗ "ꯑꯩꯈꯣꯏ ꯁ꯭ꯋꯥꯏꯗ ꯗ꯭ꯔꯥꯏꯚꯔ ꯈꯥꯝꯒꯅꯨ" ꯍꯥꯏꯕꯒꯨꯝꯕ, ꯀꯩꯁꯨ ꯁꯣꯛꯑꯣꯏꯗꯕꯗ, ꯈꯪꯗꯕꯗꯒꯤꯅꯤꯗꯣ, ꯂꯥꯟꯅ ꯁꯟꯗꯣꯛꯄꯗꯒꯤ꯫ ꯏꯝꯐꯥꯜ ꯖꯤꯔꯤ ꯂꯝꯕꯤꯁꯤꯗ ꯇꯥꯕꯁꯤꯡꯗꯣ ꯑꯩꯅ ꯔꯤꯀ꯭ꯋꯦꯁ ꯇꯧꯕꯗꯒꯤ ꯃꯌꯥꯝ ꯑꯦꯋꯥꯔꯅꯦꯁ ꯆꯠꯇꯅ ꯈꯣꯠꯇꯅ ꯂꯣꯏꯅ ꯁꯥꯟꯇꯤ ꯑꯣꯏꯈ꯭ꯔꯦ꯫ ꯀꯨꯝꯕꯗꯣ ꯑꯍꯤꯡꯗ ꯃꯣꯏ ꯈꯨꯟꯖꯥ ꯃꯌꯥꯝ ꯚꯂꯟꯇꯤꯌꯥꯔ ꯊꯣꯛꯇꯅ ꯃꯇꯦꯡ ꯄꯥꯡꯗꯅ ꯁꯨꯃꯥꯏꯅ ꯚꯥꯞ ꯇꯥꯃꯤꯟꯅꯕ, ꯑꯗꯨꯈꯛꯀꯤ ꯃꯦꯁꯦꯖꯗꯣ ꯑꯩ ꯃꯌꯥꯝꯗ ꯄꯤꯅꯤꯡꯕ꯫ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯃꯁꯨꯡ ꯍꯥꯟꯅꯒꯤ ꯃꯨꯈ꯭ꯌ ꯃꯟꯇ꯭ꯔꯤ ꯑꯣꯀ꯭ꯔꯝ ꯏꯕꯣꯕꯤꯅ ꯍꯥꯏꯔꯤ, ꯔꯥꯖ꯭ꯌ ꯑꯁꯤꯗ ꯏꯪ 2001ꯒꯤ ꯃꯤꯀꯣꯛ ꯊꯤꯕꯗ ꯌꯨꯝꯐꯝ ꯑꯣꯏꯔꯒ ꯗꯤꯂꯤꯃꯤꯇꯦꯁꯟ ꯇꯧꯒꯅꯤ ꯍꯥꯏꯔꯤꯕ ꯑꯁꯤ ꯀꯣꯡꯒ꯭ꯔꯦꯁꯅ ꯌꯥꯕ ꯉꯝꯂꯣꯏ꯫ ꯏꯝꯐꯥꯜꯒꯤ ꯀꯣꯡꯒ꯭ꯔꯦꯁ ꯚꯕꯟꯗ ꯌꯨꯝꯁꯀꯩꯁ ꯅꯨꯃꯤꯠꯇ ꯄꯥꯡꯊꯣꯛꯈꯤꯕ ꯄꯥꯎꯒꯤ ꯃꯤꯐꯝ ꯑꯃꯗ ꯁ꯭ꯔꯤ ꯏꯕꯣꯕꯤꯅ ꯍꯥꯏ, ꯍꯤꯔꯝ ꯑꯁꯤꯗ ꯔꯥꯖ꯭ꯌ ꯁꯔꯀꯥꯔꯅ ꯃꯇꯝ ꯆꯥꯅ ꯊꯕꯛ ꯂꯧꯈꯠꯍꯧꯗ꯭ꯔꯕꯗꯤ ꯔꯥꯖ꯭ꯌ ꯑꯁꯤꯗ ꯑꯆꯧꯕ ꯏꯔꯥꯡ ꯑꯃ ꯊꯣꯛꯂꯛꯀꯅꯤ꯫ ꯁ꯭ꯔꯤ ꯏꯕꯣꯕꯤꯅ ꯍꯥꯏ꯫ 2001ꯒꯤ ꯁꯦꯟꯁꯁꯇ ꯕꯦꯁ ꯇꯧꯔꯒ ꯗꯤꯂꯤꯃꯤꯇꯦꯁꯟ ꯇꯧꯕ ꯇꯥꯔꯗꯤ ꯃꯅꯤꯄꯨꯔꯁꯤ ꯑꯆꯧꯕ ꯍ꯭ꯌꯨ ꯑꯦꯟ ꯀ꯭ꯔꯥꯏ, ꯑꯀꯥꯏꯕ ꯑꯃ ꯂꯥꯛꯀꯅꯤ ꯍꯥꯏꯗꯅ ꯑꯩꯈꯣꯏꯅ ꯇꯧꯍꯟꯗꯗꯅ ꯑꯩꯈꯣꯏ ꯊꯝꯖꯔꯝꯕꯅꯤ꯫ ꯑꯗꯨꯅ ꯍꯧꯖꯤꯛꯁꯨ ꯇꯧꯕꯤꯒꯅꯨ꯫ ꯑꯔꯥꯟꯕ ꯗꯇꯥ, ꯃꯤꯌꯥꯝꯅ ꯊꯥꯖꯕ ꯉꯝꯗꯕ, ꯆꯤꯡꯅꯕ ꯗꯇꯥ, ꯃꯗꯨꯗꯩꯗ, ꯃꯗꯨꯒꯤ ꯁꯦꯟꯁꯁꯇꯨꯗꯩꯗ ꯕꯦꯁ ꯇꯧꯔꯒ ꯗꯤꯂꯤꯃꯤꯇꯦꯁꯟ ꯇꯧꯕꯗꯨꯗꯤ ꯃꯗꯨ ꯁꯨꯛꯌꯥ ꯌꯥꯖꯅꯤꯡꯗꯦꯅ ꯍꯥꯟꯅꯁꯨ ꯑꯩꯈꯣꯏ ꯑꯣꯄꯣꯖ ꯇꯧꯕꯅꯤ, ꯍꯧꯖꯤꯛꯁꯨ ꯇꯨꯠ ꯑꯦꯟ ꯅꯦꯜ ꯑꯩꯈꯣꯏ ꯄꯥꯔꯇꯤꯒꯤꯗꯤ ꯃꯁꯤ ꯌꯥꯕ ꯁꯨꯛꯉꯝ ꯉꯝꯃꯣꯏ ꯍꯥꯏꯅ ꯑꯩꯈꯣꯏ ꯊꯝꯖꯔꯤꯕꯅꯤ꯫ ꯃꯁꯤꯒꯤ ꯗꯤꯂꯤꯃꯤꯇꯦꯁꯟꯁꯤꯅ ꯃꯔꯝ ꯑꯣꯏꯗꯨꯅ ꯃꯅꯤꯄꯨꯔꯒꯤ ꯑꯄꯨꯟꯕ ꯏꯟꯇꯤꯒ꯭ꯔꯤꯇꯤ ꯍꯥꯏꯕ ꯇꯥꯔꯦ, ꯖꯣꯒ꯭ꯔꯥꯐꯤꯀꯦꯜ ꯏꯟꯇꯤꯒ꯭ꯔꯤꯇꯤꯁꯦ ꯃꯁꯤꯗ ꯀꯥꯏꯕ ꯂꯥꯛꯀꯗꯧꯕ, ꯍꯧꯖꯤꯛꯇ ꯅꯠꯇꯅ ꯀꯣꯟꯅꯁꯨ ꯀꯥꯏꯕ ꯂꯥꯛꯀꯗꯕ ꯑꯦꯅꯤ ꯀꯟꯗꯤꯁꯟ ꯑꯃꯠꯇ ꯌꯥꯎꯕ ꯇꯥꯔꯒꯗꯤ ꯑꯩꯈꯣꯏ ꯌꯥꯕ ꯁꯨꯛꯉꯝ ꯉꯝꯃꯣꯏ꯫ ꯑꯦꯁꯦꯝꯕ꯭ꯂꯤ ꯁꯦꯒꯃꯦꯟ ꯑꯃꯗꯒꯤ ꯑꯃꯗ, ꯑꯃꯗꯒꯤ ꯑꯃꯗ, ꯗꯤꯁꯇ꯭ꯔꯤꯛ ꯑꯃꯗꯒꯤ ꯑꯃꯗ ꯀꯛꯊꯣꯛ ꯀꯛꯁꯤꯟ ꯇꯧꯔꯒ ꯑꯦꯁꯦꯝꯕ꯭ꯂꯤ ꯁꯦꯒꯃꯦꯟꯁꯤ ꯂꯧꯊꯣꯛꯑꯒ ꯃꯁꯤꯡ ꯌꯥꯝꯕ ꯖꯒꯥꯗ ꯄꯤꯊꯣꯛ ꯄꯤꯁꯤꯟ ꯇꯧꯕꯁꯤꯗꯤ ꯃꯁꯤ ꯇꯧꯕꯤꯒꯅꯨ꯫ ꯍꯧꯖꯤꯛ ꯂꯩꯔꯤꯕ ꯐꯤꯕꯝꯁꯤꯗ 60 ꯑꯦꯁꯦꯝꯕ꯭ꯂꯤ ꯁꯦꯒꯃꯦꯟꯁꯤ ꯁꯨꯛꯀꯥꯏ ꯀꯥꯏꯗꯅ ꯑꯗꯨꯝ ꯊꯝꯕꯤꯕ꯫ ꯑꯗꯣ ꯃꯤꯁꯤꯡ ꯌꯥꯝꯃꯦ ꯍꯥꯏꯕ ꯃꯐꯝꯗꯣ ꯁꯤꯠ ꯍꯦꯟꯒꯠꯍꯟꯐꯝ ꯊꯣꯛꯏ ꯍꯥꯏꯔꯒꯅ ꯑꯄꯨꯟꯕ ꯑꯦꯁꯦꯝꯕ꯭ꯂꯤ ꯁꯦꯒꯃꯦꯟ 60ꯁꯦ ꯁꯤꯗꯒꯤ ꯃꯁꯤꯡ ꯌꯥꯝꯃꯦ ꯍꯥꯏꯔꯤꯕ ꯗꯤꯁꯇ꯭ꯔꯤꯛꯇꯨꯗ ꯑꯦꯁꯦꯝꯕ꯭ꯂꯤ ꯁꯦꯒꯃꯦꯟ ꯍꯦꯟꯒꯠꯍꯟꯕꯤꯕ ꯀꯩꯁꯨ ꯑꯀꯥꯏꯕ ꯂꯩꯇꯦꯅ ꯑꯩꯈꯣꯏꯗꯤ ꯈꯟꯖꯩꯌꯦꯕ꯫ ꯗꯤꯁꯇ꯭ꯔꯤꯛ ꯈꯔꯗ ꯃꯁꯤꯡ ꯌꯥꯝꯃꯦ ꯍꯥꯏꯕꯗ ꯑꯦꯁꯦꯝꯕ꯭ꯂꯤ ꯁꯦꯒꯃꯦꯟ ꯑꯅꯤ, ꯑꯍꯨꯝ, ꯃꯔꯤ, ꯃꯉꯥ ꯍꯦꯟꯒꯠꯍꯟꯕ ꯗꯔꯀꯥꯔ ꯑꯣꯏꯔꯦ ꯍꯥꯏꯕ ꯇꯥꯔꯗꯤ, ꯑꯄꯨꯟꯕ ꯁꯦꯒꯃꯦꯟ 60ꯁꯤꯗꯩꯗ ꯑꯦꯁꯦꯝꯕ꯭ꯂꯤ ꯁꯦꯒꯃꯦꯟ ꯑꯅꯤ ꯑꯍꯨꯝ ꯍꯦꯟꯒꯠꯄꯗ, ꯍꯥꯏꯕꯗꯤ 60ꯗꯒꯤ 62, 63, 64 ꯍꯦꯟꯒꯠꯍꯟꯕꯗ ꯀꯩꯁꯨ ꯀꯥꯏꯗꯦꯕ꯫ ꯑꯗꯣ ꯗꯤꯁꯇ꯭ꯔꯤꯛ ꯑꯃꯗꯒꯤ ꯑꯦꯁꯦꯝꯕ꯭ꯂꯤ ꯁꯦꯒꯃꯦꯟ ꯂꯧꯊꯣꯛꯑꯒ ꯃꯁꯤꯡ ꯌꯥꯝꯕꯁꯤꯗ ꯄꯤꯒꯗꯕꯅꯦꯅ ꯑꯦꯁꯦꯝꯕ꯭ꯂꯤ ꯁꯦꯒꯃꯦꯟ ꯈꯔ ꯑꯃ ꯃꯨꯊꯠꯂꯒ ꯃꯁꯤꯡ ꯌꯥꯝꯕ ꯃꯐꯝꯗꯨꯗ ꯄꯤꯈꯤꯕ ꯇꯥꯔꯒꯗꯤ, ꯁꯤꯗꯤ ꯃꯅꯤꯄꯨꯔꯁꯤꯗꯤ ꯑꯆꯧꯕ ꯊꯣꯛꯍꯟꯅꯤꯡꯗꯕ ꯊꯣꯛꯂꯛꯀꯅꯤ ꯍꯥꯏꯕꯁꯤꯒꯤ ꯑꯀꯤꯕ ꯂꯩꯕ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯅꯤꯔꯛꯁꯨꯕ ꯇꯥꯔꯝꯒꯤ 12ꯔꯛ ꯁꯨꯕ ꯄꯨꯛꯅꯤꯡꯒꯤ ꯋꯥ ꯃꯟ ꯀꯤ ꯕꯥꯠ ꯅꯣꯡꯃꯥꯏꯖꯤꯡ ꯅꯨꯃꯤꯠꯇ ꯑꯀꯥꯁꯕꯥꯅꯤꯒꯤ ꯊꯣꯡꯗ ꯁꯟꯗꯣꯛꯈꯤ꯫ ꯄ꯭ꯔꯙꯥꯟ ꯃꯟꯇ꯭ꯔꯤꯒꯤ ꯄꯨꯛꯅꯤꯡꯒꯤ ꯋꯥ ꯑꯁꯤꯒꯤ ꯃꯇꯥꯡꯗ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯦꯗꯤꯇꯔ ꯈꯣꯒꯦꯟꯗ꯭ꯔ ꯈꯣꯝꯗ꯭ꯔꯥꯝꯅ ꯑꯁꯨꯝꯅ ꯐꯣꯡꯗꯣꯛꯂꯤ꯫ ꯃꯍꯧꯁꯥꯒꯨꯝ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛꯀꯤ ꯄꯨꯛꯅꯤꯡꯒꯤ ꯋꯥꯔꯣꯜ ꯃꯟ ꯀꯤ ꯕꯥꯠ ꯅꯣꯡꯃꯥꯏꯖꯤꯡ ꯅꯨꯃꯤꯠꯇ ꯑꯣꯜ ꯏꯟꯗꯤꯌꯥ ꯔꯦꯗꯤꯑꯣꯒꯤ ꯈꯨꯠꯊꯥꯡꯗ ꯂꯩꯕꯥꯛ ꯑꯁꯤꯒꯤ ꯃꯤꯌꯥꯝꯗ ꯊꯝꯈ꯭ꯔꯦ꯫ ꯀꯣꯚꯤꯗ-19ꯒ ꯃꯔꯤ ꯂꯩꯅꯅ ꯂꯣꯛꯗꯥꯎꯟ 5.0ꯒꯤ ꯃꯥꯡꯑꯣꯏꯅꯅ ꯃꯤꯌꯥꯝꯗ ꯊꯝꯈꯤꯕ ꯋꯥꯐꯝꯗ ꯀꯣꯚꯤꯗ-19ꯅ ꯁꯣꯛꯍꯜꯂꯕꯁꯨ, ꯃꯤꯌꯥꯝꯗ ꯌꯥꯝꯅ ꯑꯋꯥꯕ ꯄꯤꯔꯕꯁꯨ, ꯃꯤꯌꯥꯝꯅ ꯊꯦꯡꯅꯔꯤꯕꯁꯦ ꯃꯄꯨꯡ ꯐꯥꯅ ꯊꯦꯡꯅꯁꯤ, ꯃꯈꯥ ꯇꯥꯅ ꯆꯠꯊꯁꯤ, ꯏꯀꯣꯅꯣꯃꯤꯒꯤ ꯑꯣꯏꯕ ꯊꯕꯛꯁꯨ ꯄꯥꯏꯈꯠꯄ ꯍꯧꯔꯁꯤ ꯍꯥꯏꯕ ꯋꯥꯐꯝ ꯃꯄꯨꯡ ꯑꯣꯏꯅ ꯊꯝꯈꯤ꯫ ꯂꯣꯛꯗꯥꯎꯟ 5.0ꯗ ꯇꯥꯡꯀꯛ ꯅꯥꯏꯅ ꯍꯥꯟꯅ ꯂꯩꯔꯝꯕ ꯑꯊꯤꯡꯕꯁꯤꯡ ꯇꯞꯅ ꯇꯞꯅ ꯃꯊꯪ ꯃꯊꯪ ꯀꯣꯝꯊꯣꯔꯛꯄꯒ ꯂꯣꯏꯅꯅ ꯃꯤꯌꯥꯝꯅ ꯃꯍꯧꯁꯥꯒꯤ ꯄꯨꯟꯁꯤꯗ ꯍꯟꯖꯤꯜꯂꯛꯄ ꯍꯧꯔꯒꯅꯤ ꯍꯥꯏꯕ ꯋꯥꯐꯝ ꯊꯝꯈꯤ꯫ ꯁꯦꯟ ꯊꯨꯝ ꯇꯥꯟꯕꯅꯆꯤꯡꯕ ꯌꯥꯎꯅ ꯏꯀꯣꯅꯣꯃꯤꯒꯤ ꯊꯕꯛꯁꯤꯡꯗ ꯑꯊꯤꯡꯕ ꯂꯩꯔꯔꯣꯏ ꯍꯥꯏꯕ ꯋꯥꯐꯝ ꯄ꯭ꯔꯥꯏꯝ ꯃꯤꯅꯤꯁꯇꯔꯅꯁꯨ ꯊꯝꯈꯤ꯫ ꯑꯗꯨꯝ ꯑꯣꯏꯅꯃꯛ, ꯍꯥꯟꯅ ꯂꯩꯔꯝꯕ ꯑꯊꯤꯡꯕꯁꯤꯡ ꯀꯣꯝꯊꯣꯛꯇꯨꯅ ꯇꯧꯗꯕ ꯌꯥꯗꯕ ꯊꯕꯛ ꯃꯌꯥꯝ ꯇꯧꯔꯛꯄ ꯃꯇꯝꯗ ꯀꯣꯚꯤꯗ-19ꯕꯨꯗꯤ ꯀꯥꯎꯊꯣꯛꯀꯨꯝꯁꯤ, ꯃꯤꯑꯣꯏꯕꯒ ꯁꯥꯒꯣꯟꯅꯗꯨꯅ ꯂꯩꯒꯗꯧꯔꯕ ꯀꯣꯚꯤꯗ-19ꯒꯤ ꯃꯇꯥꯡꯗꯗꯤ ꯆꯦꯛꯁꯤꯟ ꯊꯧꯔꯥꯡ ꯑꯗꯨꯃꯛ ꯂꯧꯈꯠꯁꯤ ꯍꯥꯏꯅ ꯄ꯭ꯔꯥꯏꯝ ꯃꯤꯅꯤꯁꯇꯔꯅ ꯃꯤꯌꯥꯝꯒꯤ ꯄꯨꯛꯅꯤꯡ ꯆꯤꯡꯁꯤꯟꯈꯤ꯫ ꯄ꯭ꯔꯥꯏꯝ ꯃꯤꯅꯤꯁꯇꯔꯅ ꯍꯥꯏꯕ ꯍꯥꯏꯗꯕ, ꯂꯩꯕꯥꯛ ꯀꯌꯥꯅ ꯇ꯭ꯔꯥꯌꯦꯜ ꯆꯠꯊꯔꯤ, ꯆꯍꯤ ꯑꯁꯤꯒꯤ ꯃꯅꯨꯡꯗ ꯚꯦꯛꯁꯤꯟ ꯄꯨꯊꯣꯛꯂꯕ ꯌꯥꯏ ꯍꯥꯏꯔꯕꯁꯨ, ꯀꯣꯚꯤꯗ-19ꯗꯒꯤ ꯉꯥꯛꯊꯣꯛꯅꯅꯕ ꯍꯤꯗꯥꯛ ꯍꯧꯖꯤꯛ ꯐꯥꯎꯕ ꯂꯩꯇ꯭ꯔꯤ ꯑꯃꯗꯤ ꯀꯣꯚꯤꯗ-19ꯅ ꯅꯥꯔꯕ ꯃꯇꯨꯡꯗ ꯂꯥꯌꯦꯡꯅꯅꯕ ꯆꯞ ꯆꯥꯕ ꯍꯤꯗꯥꯛꯁꯨ ꯍꯧꯖꯤꯛ ꯐꯥꯎꯕꯗꯤ ꯂꯩꯇ꯭ꯔꯤꯕꯅꯤꯅ ꯆꯦꯛꯁꯤꯟ ꯊꯧꯔꯥꯡ ꯂꯧꯈꯠꯄ ꯅꯠꯇꯅ ꯎꯄꯥꯏ ꯂꯩꯇꯦ꯫ ꯆꯦꯛꯄꯨ ꯆꯦꯛꯁꯤꯜꯂꯕꯗꯤ ꯀꯣꯚꯤꯗ-19 ꯆꯪꯕ ꯉꯝꯗꯦ ꯍꯥꯏꯕꯁꯦ ꯃꯥꯂꯦꯝꯒꯤ ꯃꯤꯌꯥꯝꯅ ꯈꯪꯅꯔꯕꯅꯤ꯫ ꯄ꯭ꯔꯥꯏꯝ ꯃꯤꯅꯤꯁꯇꯔꯅ ꯍꯥꯏ, ꯃꯤꯑꯣꯏꯕꯒꯤ ꯄꯨꯟꯁꯤ ꯍꯥꯏꯕꯁꯤ ꯃꯃꯜ ꯌꯥꯝꯅ ꯌꯥꯝꯃꯤ꯫ ꯃꯃꯜ ꯌꯥꯝꯂꯕ ꯃꯤꯑꯣꯏꯕꯒꯤ ꯄꯨꯟꯁꯤꯁꯦ ꯀꯣꯚꯤꯗ-19ꯅ ꯍꯦꯛ ꯍꯦꯛ ꯃꯥꯡꯍꯟꯕꯅꯆꯤꯡꯕ ꯃꯌꯥꯝ ꯑꯃ ꯊꯣꯛꯂꯤ꯫ ꯀꯣꯚꯤꯗ-19 ꯑꯃꯗꯤ ꯃꯁꯤꯕꯨ ꯁꯟꯗꯣꯛꯂꯤꯕ ꯀꯣꯔꯣꯅꯥ ꯚꯥꯏꯔꯁ ꯑꯗꯨꯝ ꯂꯩꯔꯒꯗꯕꯅꯤ ꯍꯥꯏꯕ ꯋꯥꯐꯝ ꯄ꯭ꯔꯥꯏꯝ ꯃꯤꯅꯤꯁꯇꯔꯅ ꯊꯝꯈꯤꯕꯒ ꯂꯣꯏꯅꯅ ꯆꯦꯛꯁꯤꯟ ꯊꯧꯔꯥꯡꯒꯤ ꯊꯕꯛꯁꯤꯡ ꯂꯧꯈꯠꯄ ꯌꯥꯕ ꯄꯨꯝꯅꯃꯛ ꯂꯧꯈꯠꯁꯤ ꯍꯥꯏꯕ ꯋꯥꯐꯝ ꯄ꯭ꯔꯥꯏꯝ ꯃꯤꯅꯤꯁꯇꯔꯅ ꯊꯝꯈꯤ꯫ ꯂꯩꯕꯥꯛ ꯑꯁꯤꯒ ꯑꯇꯣꯞꯄ ꯂꯩꯕꯥꯛꯁꯤꯡꯒ ꯆꯥꯡꯗꯝꯅꯗꯨꯅ ꯌꯦꯡꯕꯗ ꯂꯩꯕꯥꯛ ꯑꯁꯤꯒꯤ ꯑꯃꯗꯤ ꯂꯩꯕꯥꯛ ꯑꯁꯤꯒꯤ ꯃꯤꯌꯥꯝꯒꯤ ꯑꯦꯆꯤꯚꯃꯦꯟ ꯑꯁꯤ ꯍꯥꯏꯅꯤꯡꯉꯥꯏ ꯂꯩꯇꯅ ꯋꯥꯡꯉꯤ ꯍꯥꯏꯕ ꯋꯥꯐꯝ ꯄ꯭ꯔꯥꯏꯝ ꯃꯤꯅꯤꯁꯇꯔꯅ ꯃꯍꯥꯛꯀꯤ ꯄꯨꯛꯅꯤꯡꯒꯤ ꯋꯥꯔꯣꯜꯗ ꯊꯝꯈꯤ꯫ ꯂꯩꯕꯥꯛ ꯑꯁꯤꯗ ꯀꯣꯔꯣꯅꯥ ꯚꯥꯏꯔꯁ ꯊꯦꯡꯅꯔꯤꯕ ꯑꯁꯦ ꯄꯤꯄꯜ ꯗ꯭ꯔꯤꯚꯟ ꯑꯦꯄ꯭ꯔꯣꯆ, ꯍꯥꯏꯕꯗꯤ ꯃꯤꯌꯥꯝꯅ ꯃꯥꯡꯖꯤꯟ ꯊꯥꯗꯨꯅ ꯃꯤꯌꯥꯝꯒꯤ ꯊꯧꯑꯣꯡꯅ ꯃꯔꯝ ꯑꯣꯏꯗꯨꯅ ꯆꯪꯁꯤꯟꯕ ꯂꯥꯟꯖꯪꯅꯤ ꯍꯥꯏꯅ ꯄ꯭ꯔꯥꯏꯝ ꯃꯤꯅꯤꯁꯇꯔꯅ ꯃꯍꯥꯛꯀꯤ ꯃꯟ ꯀꯤ ꯕꯥꯠꯇ ꯑꯃꯨꯛ ꯍꯟꯅ ꯐꯣꯡꯗꯣꯛꯈꯤ꯫ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯕ ꯏꯟꯗꯤꯌꯥ ꯂꯩꯉꯥꯛꯀꯤ ꯑꯅꯤꯁꯨꯕ ꯑꯦꯗꯤꯁꯟꯒꯤ ꯆꯍꯤ ꯑꯃ ꯐꯥꯔꯛꯄ ꯅꯨꯃꯤꯠꯇ ꯂꯩꯕꯥꯛ ꯑꯁꯤ ꯍꯤꯔꯝ ꯈꯨꯗꯤꯡꯃꯛ ꯃꯥꯡꯂꯣꯝꯗ ꯆꯪꯁꯤꯜꯂꯤ ꯍꯥꯏꯈꯤꯕꯗꯨꯒꯤ ꯅꯣꯡꯉꯥꯟꯕꯒ ꯊꯝꯈꯤꯕ ꯃꯥꯒꯤ ꯄꯨꯛꯅꯤꯡꯒꯤ ꯋꯥꯔꯣꯜꯗ ꯂꯩꯕꯥꯛ ꯑꯁꯤꯒꯤ ꯑꯦꯆꯤꯚꯃꯦꯟꯒꯤ ꯋꯥꯐꯝ ꯊꯣꯏꯗꯣꯛꯅ ꯀꯥ ꯍꯦꯟꯅ ꯀꯟꯅ ꯄꯟꯗ꯭ꯔꯕꯁꯨ ꯂꯩꯕꯥꯛ ꯑꯁꯤꯒꯤ ꯑꯦꯆꯤꯚꯃꯦꯟ ꯌꯥꯝꯅ ꯃꯥꯡꯖꯤꯟ ꯊꯥꯔꯤ ꯍꯥꯏꯕꯁꯦ ꯌꯥꯝꯅ ꯋꯥꯍꯟꯊꯣꯛ ꯂꯩꯕ ꯋꯥꯐꯝꯅꯤ꯫ ꯋꯥꯍꯟꯊꯣꯛ ꯂꯩꯕꯒ ꯂꯣꯏꯅꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯂꯣꯛꯗꯥꯎꯟ 5.0ꯒꯤ ꯂꯥꯎꯊꯣꯛꯈꯤꯕ ꯒꯥꯏꯗꯂꯥꯏꯟꯁꯤꯡꯗ ꯁꯦꯟ ꯊꯨꯝꯒ ꯃꯔꯤ ꯂꯩꯅꯕ ꯊꯕꯛꯁꯤꯡ ꯇꯞꯅ ꯇꯞꯅ ꯍꯥꯡꯗꯣꯛꯂꯒꯅꯤ ꯍꯥꯏꯕ ꯋꯥꯐꯝ ꯊꯝꯈꯤꯕꯅꯤ꯫ ꯂꯣꯛꯗꯥꯎꯟ 4.0ꯗꯒꯤ ꯍꯧꯅ ꯁꯦꯟ ꯊꯨꯝꯒ ꯃꯔꯤ ꯂꯩꯅꯕ ꯊꯕꯛꯁꯤꯡ ꯇꯞꯅ ꯇꯞꯅ ꯍꯥꯡꯗꯣꯛꯄ ꯍꯧꯔꯛꯄꯅꯤ꯫ ꯁꯦꯟ ꯊꯨꯝꯒꯤ ꯑꯣꯏꯕ ꯊꯕꯛ ꯊꯧꯔꯝꯁꯤꯡ ꯍꯥꯡꯗꯣꯛꯀꯅꯤ ꯍꯥꯏꯔꯤꯕ ꯑꯁꯦ ꯂꯩꯕꯥꯛ ꯑꯁꯤꯒꯤ ꯏꯀꯣꯅꯣꯃꯤꯒꯤ ꯍꯦꯟꯅ ꯐꯤꯕꯝ ꯐꯒꯠꯅꯅꯕꯅꯤ꯫ ꯃꯤꯌꯥꯝꯅ ꯃꯥꯌꯣꯛꯅꯔꯤꯕ ꯑꯋꯥꯕ ꯑꯃꯗꯤ ꯈꯨꯗꯣꯡꯆꯥꯗꯕꯁꯤꯡ ꯑꯁꯤꯒꯤ ꯃꯅꯨꯡꯗ ꯈ꯭ꯋꯥꯏꯗꯒꯤ ꯍꯦꯟꯅ ꯋꯥꯔꯤꯕ ꯑꯃꯗꯤ ꯈꯨꯗꯣꯡꯆꯥꯗ꯭ꯔꯤꯕꯗꯤ ꯂꯥꯏꯔꯕ ꯃꯤꯌꯥꯝ ꯑꯃꯗꯤ ꯁꯤꯟꯃꯤꯁꯤꯡꯅꯤ ꯍꯥꯏꯅ ꯄ꯭ꯔꯥꯏꯝ ꯃꯤꯅꯤꯁꯇꯔ ꯅꯨꯡꯉꯥꯏꯇꯕ ꯐꯣꯡꯗꯣꯛꯈꯤ꯫ ꯃꯈꯣꯏꯒꯤꯗꯃꯛꯇ ꯇꯧꯕ ꯌꯥꯕ ꯇꯧꯈꯤꯒꯅꯤ, ꯇꯧꯗꯨꯅꯁꯨ ꯂꯥꯛꯏ ꯍꯥꯏꯕ ꯋꯥꯐꯝꯁꯨ ꯄ꯭ꯔꯥꯏꯝ ꯃꯤꯅꯤꯁꯇꯔꯅ ꯊꯝꯈꯤ꯫ ꯀꯣꯚꯤꯗ-19ꯒꯤ ꯂꯥꯏꯅꯥ ꯑꯁꯦ ꯁꯣꯔ ꯍꯣꯟꯕꯒꯤ ꯊꯕꯛꯇ ꯁꯣꯛꯍꯟꯕꯅꯤ ꯍꯥꯏꯕ ꯋꯥꯐꯝ ꯄ꯭ꯔꯥꯏꯝ ꯃꯤꯅꯤꯁꯇꯔꯅ ꯊꯝꯈꯤꯕꯒ ꯂꯣꯏꯅꯅ ꯌꯣꯒꯗ ꯁꯣꯔ ꯍꯣꯟꯕꯒ ꯃꯔꯤ ꯂꯩꯅꯕ, ꯁꯣꯔ ꯍꯣꯟꯕꯗ ꯅꯨꯡꯉꯥꯏꯅꯅꯕ, ꯁꯣꯛꯍꯟꯗꯅꯕ ꯑꯗꯨꯒꯨꯝꯕ ꯄ꯭ꯔꯦꯛꯇꯤꯁ ꯃꯌꯥꯝ ꯑꯃ ꯂꯩꯔꯤ ꯍꯥꯏꯅ ꯄ꯭ꯔꯥꯏꯝ ꯃꯤꯅꯤꯁꯇꯔꯅ ꯃꯤꯌꯥꯝꯒꯤ ꯄꯨꯛꯅꯤꯡ ꯆꯤꯡꯁꯤꯟꯈꯤ꯫ ꯄ꯭ꯔꯥꯏꯝ ꯃꯤꯅꯤꯁꯇꯔꯒꯤ ꯄꯨꯛꯅꯤꯡꯒꯤ ꯋꯥꯔꯣꯜ ꯑꯗꯨꯗ ꯀꯣꯚꯤꯗ-19ꯒꯤ ꯋꯥꯐꯝꯗꯒꯤ ꯈꯖꯤꯛꯇꯪ ꯊꯩꯗꯣꯛꯂꯒ ꯍꯧꯖꯤꯛ ꯑꯁꯦ ꯅꯣꯡꯖꯨ ꯊꯥ ꯃꯇꯝ ꯂꯥꯛꯄꯁꯤꯗ ꯅꯣꯡ ꯆꯨꯔꯛꯄ ꯃꯇꯝꯗ ꯏꯁꯤꯡ ꯋꯥꯠꯇꯅ ꯊꯝꯍꯧꯁꯤ, ꯇꯨꯡꯁꯤꯟꯗꯨꯅ ꯊꯝꯍꯧꯁꯤ ꯍꯥꯏꯕ ꯑꯃ ꯄ꯭ꯔꯥꯏꯝ ꯃꯤꯅꯤꯁꯇꯔꯅ ꯊꯝꯈꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯃꯥꯏꯕꯝ ꯗꯤꯖꯃꯅꯤ꯫